ꯃꯅꯤꯄꯨꯔꯒꯤ ꯃꯇꯥꯡꯗ ꯑꯩ ꯂꯥꯛꯆꯒꯦ꯫ ꯌꯦꯁ꯫ ꯃꯅꯤꯄꯨꯔꯒꯤ ꯃꯇꯥꯡꯁꯦ ꯈꯤꯇꯪꯗꯤ ꯑꯩꯈꯣꯏꯁꯦ ꯃꯇꯥꯡꯗꯤ ꯆꯥꯐꯥꯠꯇꯕꯅꯤ꯫ ꯆꯥꯐꯥꯠꯇꯕꯅꯤ ꯑꯁꯤ ꯀꯩꯅꯣ ꯍꯥꯏꯔꯀꯥꯟꯗ, ꯅꯦꯁꯅꯦꯜ ꯁꯦꯀꯨꯔꯤꯇꯤꯒꯤ ꯃꯇꯥꯡꯅꯤ ꯑꯃꯗꯤꯀꯣ, ꯂꯩꯄꯥꯛ ꯑꯃꯒ ꯏꯟꯗꯤꯌꯥꯒ ꯇꯧꯅꯕꯅꯤꯀꯣ꯫ ꯌꯦꯁ꯫ ꯃꯁꯤꯒꯤ ꯃꯥꯌꯣꯛꯇ ꯑꯩꯈꯣꯏꯅ ꯋꯥ ꯉꯥꯡꯕꯁꯨ ꯌꯥꯗꯦ, ꯑꯗꯨꯒ ꯑꯩꯈꯣꯏ ꯄꯨꯟꯅ ꯂꯦꯞꯃꯤꯟꯅꯒꯗꯕꯅꯤ ꯁꯤꯅꯤꯀꯣ꯫ ꯌꯦꯁ꯫ ꯑꯗꯨꯒ ꯃꯅꯤꯄꯨꯔꯒꯤꯀꯣ, ꯑꯩꯈꯣꯏꯒꯤ ꯃꯤꯆꯝ ꯃꯤꯌꯥꯝ ꯍꯥꯠꯂꯤꯕꯅꯤ, ꯃꯣꯏꯗ ꯃꯤꯅꯨꯡꯁꯤ ꯑꯝꯇ ꯂꯩꯇꯦ, ꯅꯠꯇ꯭ꯔꯥ? ꯂꯩꯇꯦ, ꯆꯞ ꯃꯥꯟꯅꯩꯀꯣ꯫ ꯌꯦꯁ꯫ ꯃꯣꯏꯅ ꯀꯩꯗꯧꯕ? ꯐꯣꯔꯦꯟ ꯍꯦꯟ ꯌꯥꯎꯔꯒ ꯇꯧꯔꯛꯄ ꯊꯕꯛ ꯑꯃ꯫ ꯑꯩꯈꯣꯏꯁꯤꯅ, ꯑꯗꯨꯅ ꯃꯣꯏꯅ ꯑꯩꯈꯣꯏꯅ ꯇꯦꯔꯣꯔꯤꯁ ꯍꯥꯏꯕ꯫ ꯑꯩꯈꯣꯏ ꯁ꯭ꯋꯥꯏꯁꯤꯅ ꯇꯧꯔꯤꯁꯤꯅ, ꯊꯕꯛꯇꯨꯗꯤ, ꯑꯦꯛꯇꯨꯗꯤ ꯑꯩꯈꯣꯏ ꯇꯦꯔꯣꯔꯤꯖꯝꯒꯤ ꯑꯦꯛꯅꯦꯕ ꯀꯣ, ꯇꯦꯔꯣꯔꯤꯁꯀꯤ ꯑꯦꯛꯅꯤ, ꯆꯞ ꯃꯥꯟꯅꯩ, ꯀꯔꯤꯝ ꯈꯦꯠꯅꯕ ꯂꯩꯇꯦꯀꯣ꯫ ꯌꯦꯁ꯫ ꯂꯩꯇꯦ꯫ ꯑꯗꯨꯒ ꯑꯩꯈꯣꯏ ꯃꯁꯦꯜ ꯑꯣꯏꯕ, ꯑꯗꯨꯅ ꯑꯩꯈꯣꯏ ꯁꯤꯕꯨꯅ ꯀꯔꯤꯅ ꯃꯣꯏꯅ ꯏꯟꯊꯣꯛꯄꯤꯒꯦ ꯍꯥꯏꯔ ꯀꯥꯟꯗ, ꯀꯥꯡꯂꯨꯞ ꯃꯁꯦꯟꯒꯤ ꯂꯥꯟꯅꯤ ꯁꯤꯅꯦꯕꯀꯣ꯫ ꯀꯥꯡꯂꯨꯞ ꯃꯁꯦꯟꯒꯤ ꯍꯥꯏꯗꯤ ꯀꯩꯅꯣ? ꯑꯩꯈꯣꯏ ꯀꯝꯃꯨꯅꯦꯜ ꯀ꯭ꯂꯥꯁꯅꯤ ꯁꯤꯅꯦꯕꯀꯣ꯫ ꯑꯩꯈꯣꯏꯁꯤ ꯂꯦꯒꯦꯁꯤꯅꯤ, ꯑꯗꯨꯝ ꯇꯧꯅꯗꯅ ꯂꯩꯔꯕꯅꯤ ꯁꯤꯅꯦꯕ ꯑꯩꯈꯣꯏꯔꯣꯝꯗ ꯏꯟꯁꯤꯜꯂꯤꯁꯦ꯫ ꯑꯗꯨꯅ ꯑꯩꯈꯣꯏꯁꯤ ꯅꯨꯡꯉꯥꯏꯇꯕ ꯑꯃ ꯄꯣꯛꯄ ꯊꯣꯛꯈ꯭ꯔꯦ, ꯌꯥꯔꯦꯀꯣ꯫ ꯊꯣꯛꯈ꯭ꯔꯦ, ꯊꯣꯛꯈ꯭ꯔꯒ ꯍꯧꯖꯤꯛ ꯐꯥꯎꯕ ꯃꯇꯝ ꯑꯁꯨꯛ ꯁꯥꯡꯅ ꯁꯨꯝ ꯊꯥꯗꯣꯛꯑ ꯊꯝꯕ ꯀꯔꯤꯒꯤꯅꯣ? ꯇꯧꯒꯗꯕ ꯊꯕꯛ ꯃꯌꯥꯝ ꯑꯃ ꯇꯧꯗꯕꯁꯦ ꯀꯔꯤꯒꯤꯅꯣ ꯍꯥꯏꯕꯒꯤ ꯅꯨꯡꯉꯥꯏꯇꯕꯗꯨꯅꯦꯕꯀꯣ꯫ ꯌꯦꯁ꯫ ꯑꯗꯨꯅ ꯄꯥꯀꯤꯁꯇꯥꯟꯗ ꯌꯦꯡꯉꯤꯕ ꯃꯤꯠꯌꯦꯡ, then ꯑꯗꯒꯤꯗꯤ ꯖꯝꯃꯨ ꯑꯦꯟ ꯀꯥꯁꯃꯤꯔꯗ, then ꯑꯗꯒꯤ ꯑꯇꯩ ꯑꯇꯩ ꯀꯩꯅꯣꯗ, ꯁꯠꯇꯤꯁꯒꯔꯒꯨꯝꯕꯗ ꯂꯩꯔꯤꯕ ꯃꯥꯑꯣꯏꯁꯤꯡ ꯂꯥꯛꯁꯟꯅꯕ ꯍꯣꯠꯅꯕꯗ ꯏꯟꯗꯤꯌꯥꯅ ꯊꯝꯃꯤꯕ ꯃꯤꯠꯌꯦꯡꯁꯤ ꯁꯨꯃꯥꯏꯅ ꯇꯧꯗꯅ ꯑꯩꯈꯣꯏ ꯁꯤꯗꯁꯨ ꯇꯧꯔꯒ ꯀꯨꯀꯤ ꯂꯥꯜꯍꯧꯕꯁꯤꯡꯁꯤꯅ ꯇꯧꯔꯤꯕ, ꯀꯨꯀꯤ ꯇꯦꯔꯣꯔꯤꯁꯁꯤꯡꯅ ꯇꯧꯔꯤꯕ ꯃꯥꯒꯤ ꯑꯦꯛꯇꯤꯚꯤꯇꯤ ꯃꯌꯥꯝ ꯑꯃ, ꯃꯩꯇꯩ ꯍꯥꯠꯅꯕ ꯇꯧꯔꯤꯕ ꯊꯧꯔꯥꯡ ꯃꯌꯥꯝꯁꯤꯡꯁꯦ ꯊꯤꯡꯅꯅꯕ ꯊꯕꯛ ꯈꯤꯇꯪ ꯂꯧꯈꯠꯇꯕꯗꯨꯗ ꯑꯩꯈꯣꯏꯅ ꯅꯨꯡꯉꯥꯏꯇꯕ ꯐꯣꯡꯗꯣꯛꯄꯒꯤ ꯋꯥꯅꯦꯕꯀꯣ꯫ ꯌꯦꯁ꯫ ꯑꯗꯨꯅꯤ ꯃꯌꯥꯝꯅ ꯍꯧꯖꯤꯛ ꯉꯥꯡꯅꯔꯤꯕ, ꯑꯩꯅ ꯉꯥꯡꯖꯔꯤꯕ, ꯑꯃ ꯇꯧꯔꯤ ꯉꯥꯡꯖꯔꯤꯕ, ꯅꯍꯥꯟꯈꯣꯏꯗꯤ ꯑꯩ ꯉꯥꯡꯖꯔꯤꯗꯤ ꯑꯗꯨꯅꯦꯕꯀꯣ꯫ Then ꯑꯩꯈꯣꯏꯅ ꯏꯟꯗꯤꯌꯥꯒꯤ ꯃꯥꯌꯣꯛꯇ ꯂꯩꯕꯒꯤ ꯋꯥ ꯅꯠꯇꯦꯕꯀꯣ꯫ ꯀꯔꯤꯅꯣ? ꯃꯄꯥꯡꯒꯜꯗꯤ ꯀꯜꯂꯤ ꯍꯥꯏ, ꯑꯗꯨꯒ ꯅꯣꯏꯅ ꯀꯔꯤꯝꯇ ꯁꯨꯝ ꯇꯧꯗꯅ ꯂꯩꯔꯤꯁꯤ ꯀꯩꯅꯣ? ꯇꯧꯕꯗ ꯉꯝꯗꯕ ꯍꯥꯏꯕ ꯑꯃ ꯂꯩꯗꯅ, ꯑꯗꯨꯁꯨ ꯅꯠꯇꯕ, ꯇꯧꯗꯕꯒꯤ ꯃꯃꯤ ꯑꯃ ꯎꯕꯁꯤꯗ ꯑꯩꯈꯣꯏꯁꯨ ꯅꯨꯡꯅꯥꯡꯕ ꯑꯃ ꯐꯥꯎꯔꯦ꯫ ꯑꯩꯈꯣꯏꯁꯤꯕꯨ ꯊꯥꯔꯠ ꯀ꯭ꯂꯥꯁ ꯁꯤꯇꯤꯖꯦꯟ ꯑꯃꯔ ꯍꯥꯏꯁꯦ? ꯌꯦꯁ꯫ ꯑꯩꯈꯣꯏ ꯍꯪꯉꯛꯏꯅꯦꯕꯀꯣ꯫ ꯌꯦꯁ꯫ ꯁꯤꯅꯤ ꯂꯩꯔꯤꯁꯤꯡꯁꯦ꯫ ꯑꯗꯨꯅ ꯍꯧꯖꯤꯛ ꯀꯩꯅꯣꯅ, ꯑꯍꯜ ꯏꯕꯨꯡꯉꯣꯅ ꯈꯔ ꯄꯟꯕꯤꯈꯤꯀꯣ꯫ ꯑꯩ ꯑꯃꯅꯤꯗꯪ ꯁꯨꯝ ꯑꯩ ꯄꯟꯖꯒꯦꯕꯀꯣ꯫ ꯑꯩꯈꯣꯏꯒꯤ ꯀꯩꯅꯣꯗ, ꯀꯨꯝꯖꯥ 2023, ꯖꯨꯂꯥꯏ 6, ꯍꯦꯃꯥꯟꯖꯤꯠꯀ ꯂꯤꯡꯊꯣꯏꯉꯝꯕꯤꯒ ꯀꯣ ꯃꯥꯡꯈꯤ꯫ ꯀꯗꯥꯏꯗ ꯃꯥꯡꯈꯤ? ꯒꯥꯔꯤ ꯇꯣꯡꯉ ꯆꯠꯆꯕꯅꯤ, ꯃꯆꯥ ꯑꯃꯗ ꯒꯥꯔꯤ, ꯑꯩꯈꯣꯏ ꯃꯣꯇꯣꯔ ꯁꯥꯏꯀꯜ ꯑꯃ ꯇꯣꯡꯉ ꯆꯠꯄꯅꯤ꯫ ꯀꯗꯥꯏꯋꯥꯏꯗ ꯃꯥꯡꯈꯤ? ꯃꯥꯡꯈ꯭ꯔꯦ, ꯊꯤ ꯈꯪꯗ꯭ꯔꯦ꯫ ꯄꯨꯂꯤꯁ ꯀꯝꯄ꯭ꯂꯦꯟ ꯇꯧꯔꯦ, ꯃꯌꯥꯝ ꯆꯪꯗꯅ ꯍꯥꯏ, "ꯊꯥꯗꯣꯛꯄꯤꯌꯨ, ꯈꯣꯠꯇꯣꯛꯄꯤꯌꯨꯅ" ꯍꯥꯏ ꯀꯣ꯫ ꯒꯥꯔꯤ ꯑꯩꯈꯣꯏ ꯂꯪꯂꯥ ꯂꯪꯖꯤꯟ ꯑꯝꯇ ꯐꯪꯉꯝꯗꯦ, ꯅꯠꯇ꯭ꯔꯥ? ꯐꯪꯉꯝꯗꯦ꯫ ꯂꯥꯁꯇ ꯉꯁꯥꯏꯒꯤ ꯑꯁꯦꯡ ꯑꯁꯤꯕ ꯍꯛꯆꯥꯡ ꯑꯣꯏꯅ ꯍꯤꯡꯉꯤꯉꯩꯒꯤꯗ ꯅꯨꯄꯤ ꯃꯆꯥꯗꯨꯅ ꯑꯩꯈꯣꯏꯒꯤ ꯀꯤꯊꯤꯛ ꯀꯤꯔꯨꯝꯗꯅ ꯃꯥꯒꯤ ꯄꯨꯟꯁꯤꯒꯤ ꯋꯥꯍꯪ ꯃꯌꯥꯝ ꯑꯃ ꯍꯪꯕ ꯃꯤꯠꯌꯦꯡ ꯑꯃ ꯌꯦꯡꯉꯝꯃꯒ ꯃꯥꯁꯤ ꯂꯥꯁꯇ ꯑꯁꯤꯕꯒꯤ ꯇꯥꯔꯒ ꯂꯩꯕꯒꯤ ꯑꯩꯈꯣꯏꯒꯤ ꯐꯣꯇꯣ ꯊꯥꯗꯣꯔꯛꯄꯗꯨꯗ, "ꯑꯣ, ꯃꯣꯏꯁꯤ ꯍꯥꯠꯈ꯭ꯔꯦ, ꯀꯨꯀꯤꯁꯤꯡꯅ ꯍꯥꯠꯈ꯭ꯔꯦ"ꯁꯤ ꯈꯪꯉꯛꯄꯩ ꯋꯥꯅꯦꯕ, ꯅꯠꯇ꯭ꯔꯥ? ꯈꯪꯉꯛꯄꯩ ꯋꯥꯅꯦꯕꯀꯣ꯫ ꯑꯗꯨꯅ ꯑꯗꯨꯗ ꯍꯥꯠꯈꯤ꯫ ꯀꯃꯥꯏꯅ? ꯐꯥꯔꯦ, ꯃꯔꯥꯜ ꯁꯨꯡꯂꯩ ꯂꯩꯖꯗꯕ ꯆꯍꯤ 20ꯒꯤ ꯑꯃ, ꯑꯗꯨꯒ then ꯆꯍꯤ 16, 17ꯇ ꯉꯥꯏꯔꯤꯕ ꯅꯨꯄꯤ ꯃꯆꯥ ꯑꯃꯒ ꯀꯣ, ꯀꯔꯤꯝꯇ ꯃꯔꯥꯜ ꯂꯩꯇꯕ, ꯀꯨꯀꯤ ꯑꯝꯇꯁꯨ ꯆꯩꯖꯗꯕ, ꯀꯨꯀꯤ ꯑꯝꯇꯁꯨ ꯍꯥꯠꯆꯗꯕ, ꯀꯅꯥꯝꯇꯅꯁꯨ ꯃꯔꯥꯜ ꯂꯩꯖꯗꯕ, ꯁꯨꯞꯅꯒꯤ ꯃꯥꯒꯤ ꯃꯣꯏꯒꯤ ꯑꯦꯐꯤꯌꯔꯁꯇꯨꯅ ꯃꯔꯝ ꯑꯣꯏꯔꯒ ꯑꯩꯈꯣꯏꯒꯤ ꯃꯅꯤꯄꯨꯔꯁꯦ ꯑꯃꯠꯇꯅꯤ ꯀꯣꯏꯅ ꯈꯜꯂꯒ ꯏꯔꯥꯡ ꯄꯂꯥꯡꯒ ꯀꯔꯤꯝ ꯌꯥꯎꯖꯗꯅ ꯑꯗꯨꯝ ꯏꯆꯝ ꯆꯝꯅ ꯆꯠꯆꯕꯗꯨꯗ ꯃꯣꯏꯁꯤ ꯐꯥꯔꯤꯅꯤ꯫ ꯐꯥꯔꯒ then ꯋꯥꯍꯪ ꯄꯥꯎꯍꯪ ꯇꯧꯔꯦ, ꯑꯦꯅꯤ ꯍ꯭ꯋꯦꯌꯔ ꯇꯧꯕ ꯌꯥꯕ ꯇꯧꯔꯦ꯫ ꯑꯩꯈꯣꯏ ꯃꯣꯏꯁꯤ ꯒꯦꯡ ꯔꯦꯞ ꯇꯧꯔꯝꯒꯗ꯭ꯔꯥ, ꯑꯃ ꯇꯧꯔꯝꯒꯗ꯭ꯔꯥ ꯑꯩꯈꯣꯏ ꯈꯪꯗꯦ, ꯃꯔꯝꯗꯤ ꯑꯁꯤꯕ ꯍꯛꯆꯥꯡꯗꯣ ꯐꯪꯍꯟꯈꯤꯗ꯭ꯔꯦ, ꯍꯧꯖꯤꯛꯐꯥꯎ ꯐꯪꯗꯦꯗꯅ꯫ ꯐꯪꯗꯦꯗꯅ꯫ ꯁꯤꯗꯤ ꯇꯦꯔꯔ ꯑꯦꯇꯦꯛ ꯅꯠꯇꯕ꯭ꯔꯥ? ꯇꯦꯔꯣꯔꯤꯁꯀꯤ ꯊꯧꯗꯣꯛ ꯅꯠꯇꯕ꯭ꯔꯥ? ꯁꯤꯅꯦꯕꯀꯣ꯫ Then ꯐꯥꯔꯦ, ꯑꯗꯨ ꯆꯦꯟꯅꯕꯁꯤꯡꯗꯨ ꯐꯥꯔꯦ, ꯃꯥꯅ ꯃꯣꯕꯥꯏꯜ ꯄꯥꯏꯔꯝꯕꯒꯤ ꯐꯥꯔꯦ, ꯅꯠꯇ꯭ꯔꯥ? ꯐꯥꯔꯒ ꯑꯁꯤꯕ ꯍꯛꯆꯥꯡꯗꯣ ꯀꯥꯏꯗ ꯐꯨꯝꯒꯦꯁꯨ ꯈꯪꯗꯦ, ꯅꯠꯇ꯭ꯔꯥ? ꯑꯗꯒꯤꯗꯤ then ꯉꯁꯥꯏꯒꯤ ꯐꯥꯔꯤꯕ ꯃꯤ ꯃꯌꯥꯝꯁꯤꯡꯗꯣ ꯍꯧꯖꯤꯛ ꯀꯃꯥꯏꯅ ꯇꯧꯈ꯭ꯔꯦ ꯑꯩꯈꯣꯏ ꯈꯪꯗꯦ, ꯅꯠꯇ꯭ꯔꯥ? ꯑꯗꯒꯤ then ꯃꯣꯏꯅ ꯇꯣꯡꯈꯤꯕ ꯒꯥꯔꯤꯗꯨ ꯐꯥꯔꯕ꯭ꯔꯥ? ꯃꯣꯏꯅ ꯁꯦꯠꯂꯤꯕ ꯐꯤꯔꯣꯟ ꯃꯌꯥꯝꯁꯤꯡꯗꯨ ꯃꯆꯦꯠ ꯑꯃꯁꯨ ꯐꯪꯕ꯭ꯔꯥ? ꯐꯪꯗꯦꯀꯣ꯫ ꯑꯗꯨꯅ ꯃꯔꯝ ꯑꯣꯏꯔꯒ ꯑꯩꯈꯣꯏꯗ ꯌꯥꯝꯅ ꯁꯥꯊꯤꯅ ꯃꯥꯒꯤ ꯏꯃꯨꯡ ꯃꯅꯨꯡꯗ ꯅꯨꯡꯉꯥꯏꯇꯕ ꯑꯃ ꯐꯥꯎꯋꯦ ꯀꯣ, ꯅꯨꯡꯉꯥꯏꯇꯕ ꯑꯃ ꯐꯥꯎꯋꯦ꯫ ꯃꯗꯨ ꯏꯟꯗꯤꯌꯥꯅ, ꯉꯁꯥꯏꯒꯤ ꯏꯟꯗꯤꯌꯥꯒꯤ ꯍꯥꯏꯇꯥꯔꯦꯀꯣ, ꯑꯦꯖꯦꯟꯁꯤ ꯃꯌꯥꯝ ꯂꯩꯕ ꯃꯌꯥꯝꯁꯤꯡꯗꯨꯅ ꯃꯥꯒꯤ ꯍꯣꯠꯅꯕꯗꯨ ꯋꯥꯠꯄ꯭ꯔꯥ ꯍꯥꯏꯕꯒꯤ ꯄꯣꯠ ꯑꯃꯈꯛꯅꯤꯀꯣ ꯃꯌꯥꯝꯅ ꯍꯪꯅꯔꯤꯁꯦ꯫ ꯅꯨꯡꯉꯥꯏꯇꯕ ꯄꯣꯠ ꯑꯃ ꯂꯥꯛꯑꯦ꯫ ꯑꯗꯒꯤ ꯑꯃꯨꯛ ꯇꯧꯔꯁꯤ, ꯑꯃꯨꯛ ꯁꯤꯃ ꯂꯣꯏꯁꯤꯜꯂꯁꯤ꯫ ꯑꯗꯩ ꯑꯇꯣꯞꯄ ꯑꯃꯅ ꯉꯁꯥꯏꯒꯤ 2024 ꯃꯃꯥꯡꯒꯤ ꯆꯍꯤꯅꯤ ꯀꯣ, ꯅꯕꯦꯝꯕꯔꯒꯤ ꯇꯥꯡ 11ꯗ ꯑꯣꯏꯔꯝꯒꯅꯦꯅ ꯈꯜꯂꯤ꯫ ꯉꯁꯥꯏꯒꯤ ꯀꯩꯅꯣꯁꯤꯗ, ꯑꯩꯈꯣꯏꯒꯤ ꯖꯤꯔꯤꯕꯥꯝꯒꯤ ꯀꯩꯅꯣꯁꯤꯗ, ꯑꯩꯈꯣꯏꯒꯤ ꯄꯨꯂꯤꯁ ꯁ꯭ꯇꯦꯁꯟ ꯑꯃꯒꯤ ꯃꯌꯥꯗ ꯂꯩꯕ ꯈꯨꯜ ꯑꯃ, ꯃꯩꯇꯩ ꯈꯨꯜ ꯑꯃꯗ ꯉꯁꯥꯏꯒꯤ ꯀꯨꯀꯤ ꯈꯨꯠꯂꯥꯏ ꯄꯥꯏꯕ ꯃꯌꯥꯝ ꯑꯃꯅ ꯑꯦꯇꯦꯛ ꯇꯧꯔꯦ꯫ ꯌꯨꯝꯁꯨ ꯃꯩ ꯊꯥꯔꯦ꯫ Then ꯑꯗꯨꯒ ꯄꯤꯁꯛ ꯄꯤꯛꯏꯕ ꯑꯉꯥꯡ ꯑꯅꯤ ꯑꯍꯨꯝ ꯌꯥꯎꯅ, ꯑꯉꯥꯡꯉꯩꯗꯨꯕꯨ ꯀꯔꯤꯝ ꯈꯪꯗꯕ ꯊꯥ 6-7ꯀꯤ ꯑꯉꯥꯡ, ꯑꯗꯨꯐꯥꯎ ꯊꯥ 6-7ꯀꯤ ꯑꯉꯥꯡꯁꯦ ꯁꯤꯐꯥꯎ ꯐꯥꯔ ꯄꯨꯈꯤꯕ꯫ ꯄꯨꯔꯦꯀꯣ? ꯄꯨꯔꯦ, ꯊꯝꯃꯦ, ꯃꯐꯝꯗ ꯊꯝꯃꯦ꯫ ꯑꯗꯨꯒ ꯑꯃꯃꯝꯇ ꯑꯣꯏꯅ ꯃꯗꯨꯕꯨ ꯑꯩꯈꯣꯏꯒꯤ ꯊꯥꯡꯅ ꯀꯛꯑꯒ, then ꯅꯣꯡꯃꯩꯅ ꯀꯥꯞꯄꯒ ꯍꯥꯠꯈꯤꯕ ꯊꯧꯗꯣꯛ꯫ ꯑꯗꯨꯗꯤ ꯀꯔꯤꯒꯤ ꯇꯦꯔꯣꯔꯤꯁꯀꯤ ꯑꯦꯇꯦꯛ ꯑꯣꯏꯔꯣꯏꯗꯣꯏꯅꯣ ꯁꯤꯅꯤ꯫ ꯁꯤꯅꯤ꯫ ꯑꯩꯈꯣꯏꯅ ꯀꯔꯤꯒꯤ ꯍꯥꯏꯔꯣꯏꯗꯣꯏꯅꯣ ꯁꯤꯅꯤꯗ꯫ ꯑꯗꯨꯒꯨꯝꯕꯗꯅ ꯑꯩꯈꯣꯏ ꯃꯁꯦꯜ ꯍꯥꯠꯅꯕ ꯅꯠꯇ꯭ꯔꯥ? ꯑꯉꯝ ꯑꯉꯝꯕ ꯍꯥꯠꯅꯕꯒꯤ ꯐꯤꯕꯝꯗ ꯄꯨꯊꯣꯛꯄ, ꯑꯗꯨꯒ then ꯀꯥꯁꯃꯤꯔꯗꯅ ꯑꯃ ꯍꯦꯛ ꯄꯨꯊꯣꯛꯄꯗꯨꯗ ꯑꯩꯈꯣꯏ ꯃꯌꯥꯝꯅ ꯁꯨꯝ ꯋꯥꯔꯧꯅꯕꯒꯤ ꯋꯥꯅꯤꯗ꯫ ꯑꯩꯈꯣꯏꯁꯨ ꯀꯥꯁꯃꯤꯔꯗ ꯂꯩꯕ ꯁꯨꯃꯥꯏꯅ ꯇꯧꯅ ꯑꯗ ꯁꯤꯈꯤꯕ ꯃꯌꯥꯝꯗꯣ ꯑꯗꯨꯒꯤ ꯁꯤꯇꯤꯖꯦꯟꯗ ꯌꯦꯡꯉꯤꯕ ꯃꯤꯠꯌꯦꯡꯗꯣ ꯑꯗꯨꯃꯥꯏꯅ ꯑꯩꯈꯣꯏꯗ ꯌꯦꯡꯕꯤꯔꯒ ꯃꯅꯤꯄꯨꯔꯗ ꯊꯣꯛꯏꯕꯁꯤꯡꯁꯤꯒꯤ ꯖꯁꯇꯤꯁ ꯄꯥꯝꯕꯒꯤ ꯋꯥꯅꯤꯗ꯫ ꯖꯁꯇꯤꯁ ꯑꯃꯈꯛ ꯄꯥꯝꯕꯒꯤ ꯋꯥꯅꯦꯕꯀꯣ꯫ ꯑꯗꯨꯅ ꯃꯅꯤꯄꯨꯔꯗ ꯊꯣꯛꯏꯕ ꯊꯧꯗꯣꯛ ꯋꯥꯊꯣꯛ ꯃꯌꯥꯝꯁꯤꯒ, ꯊꯣꯛꯈꯤꯕ ꯀꯨꯀꯤꯁꯤꯡꯅ ꯆꯠꯊꯈꯤꯕ ꯑꯦꯇꯦꯛ ꯃꯌꯥꯝꯁꯤꯡꯁꯤꯒ, then ꯀꯥꯁꯃꯤꯔꯗ ꯇꯦꯔꯣꯔꯤꯁꯁꯤꯡꯅ ꯆꯠꯊꯈꯤꯕ ꯑꯦꯇꯦꯛ ꯃꯌꯥꯝꯁꯤꯒ, ꯃꯥꯒꯤ ꯊꯧꯑꯣꯡꯗꯤ ꯀꯔꯤꯝ ꯈꯦꯠꯅꯕ ꯂꯩꯇꯦ ꯀꯣ꯫ ꯑꯁꯣꯝ ꯅꯥꯀꯟꯗ ꯍꯤꯟꯗꯨ ꯈꯟꯗꯣꯛꯄꯅꯤ, ꯁꯣꯝ ꯅꯥꯀꯟꯗ ꯃꯩꯇꯩ ꯈꯟꯗꯣꯛꯄꯅꯤ, ꯅꯠꯇ꯭ꯔꯥ? ꯃꯩꯇꯩ ꯈꯟꯗꯣꯛꯄꯅꯤ꯫ ꯀꯔꯤ ꯈꯦꯠꯅꯒꯦ ꯁꯤꯅꯤ꯫ ꯑꯗꯣ ꯃꯣꯏꯁꯨ ꯌꯨꯅꯤꯐꯣꯔꯝ ꯁꯦꯠꯂꯤ, ꯑꯩꯈꯣꯏꯁꯨ ꯌꯨꯅꯤꯐꯣꯔꯝ, ꯑꯩꯈꯣꯏ ꯀꯥꯡꯕꯨꯗ, ꯁꯤꯗ ꯂꯥꯛꯏꯕ ꯀꯥꯡꯕꯨꯗꯨꯁꯨ ꯌꯨꯅꯤꯐꯣꯔꯝ ꯁꯦꯠꯂꯤ꯫ ꯃꯣꯏꯁꯨ AK ꯄꯥꯏ, ꯑꯩꯈꯣꯏꯁꯨ ꯁ꯭ꯋꯥꯏꯗꯁꯨ AK ꯑꯗꯨꯝ ꯄꯥꯏ, ꯅꯠꯇ꯭ꯔꯥ? ꯍꯥꯠꯂꯤꯗꯨ ꯀꯅꯥꯅꯣ? ꯃꯣꯏꯁꯨ ꯃꯤꯆꯝꯅꯤ, ꯑꯩꯈꯣꯏꯁꯨ ꯃꯤꯆꯝ ꯉꯥꯛꯇꯅꯤ꯫ ꯃꯣꯏꯅ ꯀꯌꯥꯅꯣ? ꯃꯣꯏꯅ 28ꯅꯤ, ꯑꯩꯈꯣꯏꯅ ꯀꯌꯥꯅꯣ? ꯑꯩꯈꯣꯏ 200ꯒꯤ ꯃꯊꯛꯇꯅꯦꯕ ꯇꯧꯅꯔꯤꯁꯤꯡꯁꯤ, ꯁꯤꯅꯦꯕꯀꯣ꯫ ꯑꯗꯨꯗꯤ ꯀꯅꯥꯅ ꯂꯨꯝꯒꯦ? ꯑꯩꯈꯣꯏ ꯁ꯭ꯋꯥꯏꯗꯅ ꯏꯌꯥꯡ ꯌꯥꯡꯅ ꯂꯧꯕꯁꯤꯗ ꯑꯩꯈꯣꯏꯁꯦ ꯅꯨꯡꯉꯥꯏꯇꯕ ꯑꯃ ꯐꯥꯎꯋꯦꯅ ꯑꯩ ꯁꯨꯃꯥꯏꯅ ꯇꯧ ꯑꯍꯥꯟꯕ ꯔꯥꯎꯟ ꯊꯝꯖꯒꯦ꯫ ꯑꯣꯀꯦ, ꯌꯥꯝ ꯅꯨꯡꯉꯥꯏꯖꯩ ꯑꯣꯖꯥꯅ ꯌꯥꯝ ꯐꯖꯅ ꯊꯝꯕꯤꯈ꯭ꯔꯦ ꯑꯩꯈꯣꯏꯒꯤ꯫